ꯑꯩ ꯀꯞꯄꯤ, ꯉꯥꯏꯈꯣ꯫ ꯅꯪ ꯀꯌꯥ ꯀꯞꯈ꯭ꯔꯦ? ꯍꯥꯏ ꯃꯌꯥꯝ꯫ ꯍꯥꯏ ꯃꯌꯥꯝ꯫ ꯃꯌꯥꯝ꯫ ꯑꯃꯠꯇꯁꯨ ꯎꯗꯔꯦ꯫ ꯂꯧꯊꯣꯛ, ꯉꯥꯏꯍꯥꯛ ꯂꯧꯊꯣꯛ꯫ ꯍꯥꯏ ꯃꯌꯥꯝ꯫ ꯍꯥꯏ ꯃꯌꯥꯝ꯫ ꯃꯌꯥꯝ ꯈꯔ ꯀꯞꯈ꯭ꯔꯦ ꯉꯁꯤꯗꯣ꯫ ꯋꯥꯈꯜꯁꯨ ꯌꯥꯝ ꯅꯨꯡꯉꯥꯏꯇꯕ ꯉꯁꯤꯁꯦ꯫ ꯑꯩꯈꯣꯏ ꯄꯨꯛꯅꯤꯡꯁꯦ ꯅꯨꯡꯁꯤꯕ ꯍꯥꯏꯇꯥꯔꯦ꯫ ꯀꯨꯏꯅ ꯎꯅꯔꯨꯗꯕꯒꯤꯀꯣ꯫ ꯀꯨꯏꯅ, ꯂꯥꯈ 10ꯗ ꯀꯨꯏꯅ꯫ ꯆꯍꯤ 10ꯃꯨꯛ ꯎꯅꯔꯛꯇꯕꯒꯤꯀꯣ꯫ ꯋꯥꯈꯜꯁꯦ ꯄꯨꯕ ꯉꯝꯗꯗꯅ ꯕꯣꯅꯤꯝꯁꯦ ꯍꯦꯛ ꯎꯕ ꯍꯦꯛꯇ ꯀꯞꯅꯤꯡꯕ꯫ ꯑꯁ, ꯑꯃꯨꯛꯀ ꯀꯞꯅꯤꯡꯉꯤ꯫ ꯅꯪ ꯀꯞꯄꯣ, ꯀꯞꯄꯣ꯫ ꯑꯩ ꯁꯥꯔꯦ ꯉꯁꯥꯏ ꯃꯣꯔꯣꯛ ꯈꯥꯏꯕꯒꯤ ꯆꯪꯈ꯭ꯔ ꯃꯥꯜꯂꯦ꯫ ꯃꯌꯥꯝ, ꯕꯣꯅꯦꯝ ꯏꯕꯥꯅꯤꯁꯦ ꯎꯅꯗꯕ ꯀꯨꯏꯔꯦꯕꯀꯣ꯫ ꯑꯗꯨꯗꯨꯒꯤ ꯄꯤꯇꯔꯒꯗꯤ ꯑꯗꯨꯝ ꯎꯅꯩꯗꯅꯀꯣ꯫ ꯅꯪ ꯄꯤꯇꯔꯒꯗꯤ ꯑꯗꯨꯝ ꯆꯠꯃꯤꯟꯅꯩꯗꯅꯀꯣ꯫ ꯑꯩꯒ ꯆꯠꯃꯤꯟꯅꯕ ꯐꯪꯗꯕ, ꯑꯗꯨꯒꯤ ꯉꯁꯤꯁꯦ ꯍꯦꯛ ꯊꯦꯡꯅꯕꯒ ꯄꯨꯛꯅꯤꯡꯁꯦ ꯌꯥꯝ ꯅꯨꯡꯁꯤꯔꯛꯈꯤꯕ ꯍꯥꯏꯇꯥꯔꯦ꯫ ꯑꯗꯨꯗꯤ ꯉꯁꯤꯗꯤ ꯑꯩꯁꯨ ꯌꯨꯝꯗ ꯂꯥꯛꯄꯒꯤ ꯕꯣꯅꯦꯝꯒ ꯏꯕꯥꯅꯤꯁꯦ ꯄꯨꯜꯂꯦ꯫ ꯑꯩ ꯅꯨꯡꯁꯤꯌꯦ꯫ ꯆꯍꯤ ꯌꯥꯝꯁꯤꯜꯂꯝꯃꯦ, ꯆꯤꯔꯥꯏꯒ ꯍꯟꯖꯤꯜꯂꯝꯃꯤ꯫ ꯃꯌꯥꯝ ꯊꯥꯖꯗꯗꯤ ꯌꯦꯡꯉꯨ꯫ ꯆꯪꯉꯦꯀꯣ, ꯆꯤꯔꯥꯏꯒꯗꯣ? ꯆꯪꯉꯦ꯫ ꯁꯝꯒꯗꯣ ꯍꯌꯦꯡ ꯅꯥꯟꯅ ꯀꯛꯊꯠꯈ꯭ꯔꯁꯦ꯫ ꯑꯩꯅꯀꯣ, ꯆꯥꯛ ꯈꯤꯇꯪꯇ ꯆꯥꯕ꯫ ꯅꯪꯁꯦ? ꯆꯥꯔꯤꯉꯩꯗꯀꯣ, ꯃꯥꯅ ꯗꯨꯀꯥꯟꯗ ꯆꯠꯁꯤ ꯍꯥꯏꯕꯒꯤ ꯑꯗꯨꯗ ꯁꯤꯗ ꯑꯗꯣ, ꯂꯥꯛꯄ꯫ ꯄꯨꯛꯅꯤꯡꯒꯤ ꯑꯋꯥꯀꯣ, ꯀꯨꯏꯅ ꯎꯅꯗꯕ ꯃꯌꯥꯝꯁꯤꯅ ꯕꯦꯗ ꯀꯃꯦꯟꯁꯦ, ꯃꯌꯥꯝꯁꯤꯅ ꯍꯥꯏꯁꯤꯅꯦ, "ꯑꯩ ꯁꯦꯡꯒꯦ, ꯅꯪ ꯑꯅꯣꯞ ꯁꯦꯡꯕ, ꯁꯤ ꯀꯅꯥ ꯀꯃꯥꯏꯅ ꯎꯗꯣꯏꯅꯣ ꯅꯪꯕꯨ ꯁꯤꯕꯣ?" ꯁꯤ ꯑꯩ ꯍꯣꯔꯦꯟ ꯀꯩꯅꯣ ꯇꯧꯔꯒ ꯁꯦꯡꯕꯤꯒꯦ꯫ ꯍꯧꯖꯤꯛꯇꯤ ꯍꯥꯞꯄꯨꯈꯤꯅꯨ, ꯍꯧꯖꯤꯛꯇꯤ ꯑꯗꯨꯝ ꯎꯔꯤꯕ ꯅꯠꯇ꯭ꯔꯣ? ꯍꯥꯞꯇ꯭ꯔꯁꯨ ꯀꯣ? ꯀꯔꯤ, ꯍꯣꯔꯦꯟ ꯂꯣꯏꯔ ꯁꯦꯡꯕꯤꯔꯒꯦ, ꯊꯝꯃꯣ꯫ ꯁꯪꯒꯣꯝ꯫ ꯁꯪꯒꯣꯝꯅ ꯆꯥꯝꯕꯗꯤ ꯌꯥꯔꯣꯏꯍꯦ꯫ ꯎꯅꯗꯕꯁꯦ ꯀꯨꯏꯔꯕ꯫ ꯑꯗꯨꯗꯩ ꯃꯌꯥꯝꯅ ꯍꯥꯏꯌꯦꯕꯀꯣ, "ꯅꯪ ꯕꯣꯅꯦꯝ ꯀꯥꯎꯊꯣꯛꯈ꯭ꯔ ꯃꯥꯜꯂꯦ, ꯃꯤꯔꯥꯏꯈ꯭ꯔ ꯃꯥꯜꯂꯦ" ꯍꯥꯏꯌꯦꯕ, ꯈꯪꯕ꯭ꯔꯥ? ꯊꯕꯛꯁꯤꯅ ꯁꯪꯗꯕꯒꯤ ꯎꯅꯕ ꯁꯪꯗꯕꯅꯦ, ꯑꯗꯨ ꯃꯌꯥꯝꯅ ꯈꯪꯗꯕ꯫ ꯑꯩꯈꯣꯏ ꯏꯕꯥꯅꯤꯁꯦ ꯍꯦꯛꯇ ꯃꯔꯤ ꯇꯠꯅꯈꯤꯕꯩ ꯇꯥꯏꯞꯇ ꯀꯣ꯫ ꯑꯩꯈꯣꯏꯁꯦ, ꯄꯤꯇꯔꯒ ꯑꯩꯒ, "ꯑꯁ, ꯗꯗꯥ ꯀꯣꯟꯁꯝꯁꯦ ꯐꯠꯇꯦ ꯃꯥꯜꯂꯦ꯫ ꯃꯥꯗꯤ ꯀꯔꯤꯁꯨ ꯑꯩꯈꯣꯏ ꯅꯤꯡꯁꯤꯡꯗ꯭ꯔꯦ꯫ ꯈꯟꯕꯤꯗꯦ꯫ ꯈꯜꯂꯦ꯫ ꯑꯗꯨꯃꯥꯏꯅ ꯁꯦꯝꯃꯦ ꯍꯥꯏꯌꯦ ꯅꯣꯏ ꯕ꯭ꯂꯣꯛꯇꯀꯣ꯫ ꯑꯗꯨꯒꯤ ꯍꯣꯔꯦꯟ ꯈꯥꯕꯩ ꯑꯃ ꯆꯥꯎ꯫ ꯑꯗꯨꯗꯤ ꯑꯗꯨꯃꯥꯏꯅ ꯁꯦꯝꯕꯒꯤ꯫ ꯉꯝꯃꯔꯣꯏ꯫ ꯐꯔꯦ, ꯑꯗꯣ ꯂꯣꯏꯅ ꯀꯥꯎꯊꯣꯛꯈ꯭ꯔꯁꯦ꯫ ꯑꯗꯣ ꯅꯣꯡ ꯅꯤꯅꯤꯁꯤꯗ ꯑꯩꯈꯣꯏ ꯑꯗꯨꯝ ꯍꯌꯦꯡ ꯍꯦꯛ ꯆꯥꯛ ꯆꯥ ꯇꯣꯛꯔꯒ ꯆꯠꯂꯁꯦ꯫ ꯀꯣꯏꯕ ꯆꯠꯊꯣꯛꯎꯔꯁꯦ, ꯍꯥ? ꯀꯣꯏꯊꯣꯛꯎꯔꯗꯕꯅꯦ꯫ ꯍꯌꯦꯡꯗꯤ ꯑꯩꯈꯣꯏꯅ ꯀꯣꯏꯗꯣꯏꯁꯦ ꯃꯅꯤꯄꯨꯔꯒꯤ ꯃꯄꯥꯟ ꯂꯝꯗ ꯉꯥꯛꯇꯅꯦ ꯑꯩꯈꯣꯏꯅ ꯀꯣꯏꯗꯣꯏꯁꯦꯀꯣ꯫ ꯍꯩꯔꯣꯛ, ꯑꯗꯨꯗꯤ ꯁꯂꯨꯡꯐꯝ, ꯅꯠꯇꯦ꯫ ꯋꯥꯡꯖꯤꯡ, ꯅꯠꯇꯦ꯫ ꯊꯤꯌꯥꯝ, ꯁꯟꯇ꯭ꯔꯣꯛ꯫ ꯃꯅꯤꯄꯨꯔꯒꯤ ꯃꯄꯥꯟ ꯂꯝ ꯉꯥꯛꯇꯅꯦ ꯀꯣꯏꯗꯣꯏꯁꯦ ꯍꯌꯦꯡ ꯑꯩꯈꯣꯏꯁꯦ꯫ ꯈꯪꯕ꯭ꯔꯥ? ꯅꯠꯇꯦ꯫ ꯑꯣꯇꯣ ꯋꯥꯏꯔꯒ꯫ ꯂꯦꯟꯊꯣꯏꯒꯤ ꯃꯈꯣꯏ ꯂꯩꯀꯥꯏꯗꯣ꯫ ꯂꯤꯟꯊꯣꯏ? ꯂꯤꯟꯊꯣꯏ ꯑꯗꯨꯝ ꯇꯧꯈꯠꯂꯛꯏꯁꯤꯅ꯫ ꯁꯤꯗ ꯌꯥꯎꯕꯅꯤ꯫ ꯑꯩꯕꯨ ꯌꯥꯝ ꯀꯨꯏꯅ ꯎꯅꯔꯨꯗꯕꯩ ꯑꯃꯨꯛ ꯅꯨꯄꯤ ꯃꯃꯤꯡ ꯑꯅꯧ ꯑꯅꯧꯕ ꯑꯃꯨꯛ ꯌꯥꯎꯔꯝꯃꯤ꯫ ꯂꯦꯟꯊꯣꯏ, ꯂꯦꯟꯊꯣꯏ, ꯑꯁꯤꯗ ꯌꯥꯎꯋꯦ꯫ ꯂꯤꯟꯊꯣꯏꯗꯣ? ꯂꯤꯟꯊꯣꯏ ꯉꯥꯟꯕꯤ꯫ ꯀꯩ ꯂꯝꯗꯩꯅꯣ? ꯀꯔꯤ, ꯀꯔꯤ? ꯂꯝꯂꯥꯏ, ꯁꯤꯡꯒꯥꯄꯨꯔ꯫ ꯂꯝꯂꯥꯏ꯫ ꯑꯣ, ꯂꯝꯂꯥꯏ꯫ ꯑꯗꯨꯗꯤ ꯁꯤꯡꯒꯥꯄꯨꯔꯒ ꯍꯥꯏꯔꯛꯇꯧ ꯃꯥꯜꯂꯦ꯫ ꯁꯤꯡꯒꯥꯄꯨꯔ꯫ ꯂꯝꯂꯥꯏꯗꯤ ꯂꯥꯞꯄꯤꯍꯦ꯫ ꯁꯤꯡꯒꯥꯄꯨꯔ꯫ ꯑꯗꯨꯗꯤ ꯀꯩꯅꯣ, ꯁꯤ ꯅꯨꯄꯤꯁꯦ ꯀꯩꯅꯣ ꯑꯣꯏꯔꯝꯒꯅꯤ꯫ ꯑꯁꯤ ꯅꯠꯇꯕ꯫ ꯂꯤꯟꯊꯣꯏ ꯉꯥꯟꯕꯤꯁꯦ꯫ ꯑꯁꯤ ꯃꯔꯣꯏ ꯅꯥꯀꯨꯞꯄꯤ ꯌꯥꯝ ꯊꯥꯔꯝꯒꯅꯤ ꯁꯤ ꯅꯨꯄꯤꯁꯦ꯫ ꯃꯣꯏ ꯂꯝꯂꯥꯏꯔꯣꯝ ꯃꯔꯣꯏ ꯅꯥꯀꯨꯞꯄꯤ ꯌꯥꯝ ꯇꯧꯕꯅꯦ꯫ ꯑꯃꯅ ꯍꯥꯏꯔꯣ, ꯍꯥꯏꯔꯣ꯫ ꯃꯥꯁꯦ ꯁꯦꯡꯅ ꯍꯥꯏꯔꯗꯤ ꯑꯩꯈꯣꯏꯅ ꯑꯁꯤꯅ ꯂꯦꯟꯊꯣꯏꯅꯤꯀꯣ꯫ ꯑꯁꯤꯅ ꯀꯔꯤ, ꯂꯦꯝꯕꯤ꯫ ꯂꯦꯝꯕꯤ? ꯃꯇꯩ꯫ ꯑꯦꯜꯅ ꯍꯧꯕ ꯉꯥꯛꯇꯅꯤꯅꯦ꯫ ꯃꯆꯤꯟ ꯃꯅꯥꯎꯔꯣ? ꯅꯠꯇꯦ꯫ ꯅꯠꯇꯦ? ꯃꯃꯥ ꯄꯨꯟꯕ? ꯄꯨꯟꯗꯦ꯫ ꯄꯨꯟꯗꯦ? ꯑꯣ꯫ ꯐꯔꯦ, ꯑꯗꯨꯒꯤ ꯋꯥ ꯊꯝꯈ꯭ꯔꯣꯁꯦ꯫ ꯑꯩꯈꯣꯏꯒꯤ ꯋꯥꯔꯤ ꯇꯣꯉꯥꯟꯅ ꯈꯔ ꯁꯥꯈꯤꯁꯦ꯫ ꯅꯨꯄꯤꯒꯤ ꯋꯥꯔꯤꯁꯦ ꯍꯣꯔꯦꯟ ꯊꯝꯈꯤꯁꯦ꯫ ꯅꯪ ꯅꯨꯄꯤ ꯀꯣꯏꯗ꯭ꯔꯕ ꯅꯠꯇ꯭ꯔꯣ? ꯑꯗꯨ ꯅꯧꯅ ꯀꯣꯏꯔꯁꯦꯕ꯫ ꯌꯥꯎꯗ꯭ꯔꯗꯤꯀꯣ꯫ ꯎꯗꯦꯕ꯫ ꯅꯨꯡꯉꯥꯏꯇ꯭ꯔꯦꯕ꯫ ꯑꯣ, ꯍꯧꯖꯤꯜꯂꯦ꯫ ꯃꯅꯝꯗꯤ ꯌꯥꯗꯦ꯫ ꯌꯥꯔꯣꯏ, ꯀꯩꯁꯨ ꯅꯝꯃꯣꯏꯍꯦ꯫ ꯑꯩꯈꯣꯏꯁꯨ ꯁꯨꯃꯥꯏꯅ ꯉꯥꯛꯇꯅꯤ ꯁꯦꯡꯉꯤꯁꯦ꯫ ꯁꯤ ꯅꯪ ꯑꯅꯣꯞꯁꯦ ꯒ꯭ꯂꯥꯁ ꯁꯤꯟꯕ ꯌꯥꯔꯦ꯫ ꯑꯁ, ꯂꯣꯏ ꯈꯣꯠꯈ꯭ꯔꯦꯅꯦ꯫ ꯀꯃꯥꯏꯅ ꯎꯞꯄꯤꯖꯥꯠꯅꯣ ꯅꯪ ꯑꯅꯣꯞꯁꯦ? ꯉꯔꯥꯡ ꯏꯁꯄꯦꯛ꯫ ꯁꯦ꯫ ꯈꯔ ꯁꯦꯡꯉꯕ꯭ꯔꯥ ꯌꯦꯡꯉꯣ꯫ ꯌꯥꯔꯕ? ꯌꯥꯔꯦ, ꯌꯥꯔꯦ꯫ ꯑꯃꯠꯇꯁꯨ ꯎꯗ꯭ꯔꯦ꯫ ꯍꯟꯗꯛꯀꯤ ꯑꯦꯛꯖꯥꯝꯁꯤꯕꯨ ꯅꯨꯡꯉꯥꯏꯈꯤꯕ꯭ꯔꯣ? ꯑꯁ, ꯅꯨꯡꯉꯥꯏ꯫ ꯅꯨꯡꯉꯥꯏ? ꯑꯩꯁꯨ 100ꯇ 5 ꯇꯧꯔꯝꯕ꯭ꯔꯥ? ꯑꯩꯁꯨ ꯊꯥꯗꯤ ꯊꯥꯗꯦ꯫ ꯊꯥꯕꯜ ꯆꯣꯡꯕꯁꯦ ꯀꯩ ꯀꯩ ꯂꯝ ꯆꯠꯂꯨꯒꯦ ꯍꯟꯗꯛ? ꯑꯔꯥꯞꯄꯤ꯫ ꯑꯔꯥꯞꯄꯤꯒ ꯑꯃꯅ ꯈꯪꯗꯦ꯫ ꯍꯥꯏꯔꯛꯑꯣꯅꯦ, ꯍꯥꯏꯔꯛꯑꯣꯅꯦ꯫ ꯑꯔꯥꯞꯄꯤ ꯂꯩꯔꯦ꯫ ꯅꯨꯄꯤ ꯀꯌꯥ ꯑꯕꯦꯔ ꯇꯩꯈꯤꯒꯦ ꯅꯪꯅ? ꯅꯨꯄꯤꯗꯤ ꯂꯝꯗ ꯑꯗꯨꯝꯅ ꯂꯩꯕꯒꯤ ꯇꯩꯈ꯭ꯔꯦ꯫ ꯂꯣꯏ ꯇꯩꯈ꯭ꯔꯦ? ꯂꯥꯝꯕꯗꯤ ꯐꯪꯕ꯭ꯔꯥ? ꯃꯈꯣꯏ ꯂꯥꯝꯕ ꯐꯪꯗ꯭ꯔꯁꯨ ꯆꯪꯉꯣ, ꯆꯪꯉꯣ ꯍꯥꯏꯔꯒ꯫ ꯑꯣ, ꯑꯣ꯫ ꯌꯥꯗ꯭ꯔꯗꯤꯀꯣ, ꯌꯥꯗ꯭ꯔꯗꯤꯀꯣ, ꯑꯩꯅ ꯊꯣꯛꯂꯒ ꯇꯩꯕꯤꯕ꯫ ꯑꯣ꯫ ꯅꯪꯅ ꯍꯥꯏꯔꯤꯁꯤꯅ ꯅꯨꯄꯤꯁꯦ ꯑꯕꯦꯔ ꯇꯩꯁꯦ ꯅꯪꯅ ꯆꯪꯗꯦꯕ, ꯃꯣꯏꯗ ꯆꯪꯉꯣ, ꯆꯪꯉꯣ ꯍꯥꯏꯗꯣꯏꯅꯦꯕ꯫ ꯑꯩꯅ ꯆꯪꯉꯣ ꯍꯥꯏꯕ꯫ ꯑꯣ, ꯃꯣꯏꯅ ꯑꯗꯨꯝ ꯂꯥꯛꯄ꯫ ꯒꯥꯔꯤꯗ, ꯒꯥꯔꯤꯔꯣ? ꯑꯗꯨ ꯒꯥꯔꯤꯗ ꯀꯃꯥꯏꯅ ꯇꯩꯗꯣꯏꯅꯣ ꯅꯠꯇ꯭ꯔꯣ? ꯑꯩꯈꯣꯏꯅ ꯑꯕꯦꯔ ꯇꯩꯕꯗꯤꯀꯣ, ꯀꯩꯅꯣ ꯇꯧꯋꯦ, ꯅꯨꯄꯤꯗꯣ ꯂꯥꯝꯕ ꯐꯪꯗ꯭ꯔꯗꯤꯀꯣ, ꯆꯣꯡꯈꯠꯂꯒ, ꯆꯣꯡꯈꯠꯂꯒ ꯁꯨꯃꯥꯏꯅ ꯇꯩ꯫ ꯑꯗꯣ ꯅꯨꯄꯤ, ꯒꯥꯔꯤ ꯄꯩꯁꯥ ꯊꯠꯄꯩꯗꯤ ꯀꯌꯥꯃꯨꯛ ꯆꯠꯈꯤ ꯍꯟꯗꯛꯇꯤ ꯄꯩꯁꯥꯁꯦ? ꯐꯥꯔꯁꯇꯗꯤꯀꯣ, 40, ꯁꯦꯀꯦꯟꯗ 20꯫ ꯏꯃꯥ꯫ ꯌꯥꯝꯃꯦꯍꯦ ꯑꯗꯨꯗꯤ꯫ ꯂꯥꯁꯇꯗꯤ 60꯫ ꯑꯗꯣ, ꯆꯥꯛ ꯍꯤꯟꯖꯥꯡꯁꯤꯕꯨ ꯀꯃꯥꯏ ꯀꯃꯥꯏ ꯍꯧꯖꯤꯛ ꯊꯥꯏꯅ ꯁꯥ ꯆꯥꯕ ꯌꯥꯗꯕꯗꯣ ꯍꯧꯖꯤꯛ ꯀꯔꯤ ꯀꯔꯤ ꯆꯥꯕ ꯌꯥꯔꯒꯦ? ꯑꯩꯗꯤ ꯀꯣꯕꯤꯒ ꯍꯪꯒꯥꯝꯒ꯫ ꯍꯪꯒꯥꯝ ꯃꯇꯝ, ꯍꯪꯒꯥꯝ ꯂꯣꯏꯔꯗꯤ ꯀꯃꯥꯏ, ꯀꯔꯤ ꯆꯥꯗꯣꯏꯕ? ꯌꯥꯗ꯭ꯔꯗꯤ ꯀꯔꯤ, ꯌꯦꯟꯒꯨꯝꯕꯗꯤ ꯆꯥꯔꯕꯣ? ꯌꯨꯝꯗ ꯊꯝꯕ ꯌꯦꯟꯗꯤ ꯆꯥꯏ꯫ ꯌꯨꯝꯗ ꯊꯝꯕ ꯌꯦꯟꯗꯤ ꯆꯥꯏꯕ? ꯑꯩꯁꯤ ꯄꯪꯗꯤ ꯄꯪꯗꯦꯍꯦ꯫ ꯂꯝꯗ ꯊꯝꯕ ꯌꯦꯟ ꯀꯔꯝꯕꯅꯣ ꯆꯥꯗ꯭ꯔꯤꯁꯦ, ꯅꯪꯅ ꯆꯥꯗ꯭ꯔꯤꯁꯦ? ꯀꯔꯝꯕ ꯌꯦꯟꯅꯣ? ꯃꯤꯒꯤ ꯕꯣꯏꯂꯔ꯫ ꯕꯣꯏꯂꯔꯁꯨ ꯌꯨꯝꯗ ꯊꯝꯃꯤ ꯀꯩꯅꯣ, ꯃꯣꯏ ꯂꯝꯍꯥꯡꯗ ꯊꯥꯗꯣꯛꯄꯁꯨ ꯅꯠꯇꯦ꯫ ꯌꯨꯝꯗ ꯊꯝꯂꯁꯨꯀꯣ, ꯃꯤꯅ ꯑꯗꯨ ꯆꯥꯒꯅꯨ ꯍꯥꯏ, ꯂꯥꯏꯅ ꯌꯥꯗꯕꯒꯤ꯫ ꯂꯥꯏꯅ ꯌꯥꯗꯕꯒꯤ? ꯅꯪ ꯂꯥꯏꯗꯨꯕꯨ ꯍꯟꯗꯛ ꯃꯔꯛ ꯌꯥꯎꯁꯪꯒ ꯀꯣꯏꯊꯣꯔꯛꯄ꯭ꯔꯣ? ꯈꯪꯗꯦꯗ꯫ ꯑꯁ, ꯑꯗꯨꯒꯤ ꯂꯥꯏꯗꯣ ꯃꯀꯣꯛ ꯕꯦꯔꯥ ꯂꯩꯗ, ꯑꯗꯨ ꯂꯥꯏꯗꯣ꯫ ꯕꯣꯏꯂꯔꯅ ꯆꯥꯕ ꯌꯥꯗꯦ, ꯌꯨꯝꯒꯤ ꯌꯦꯟꯅ ꯆꯥꯕ ꯌꯥꯏ꯫ ꯑꯩꯉꯣꯟꯗ ꯑꯣꯏꯔꯗꯤ ꯃꯁꯤ ꯀꯤꯟꯅ ꯁꯨꯖꯤꯟꯒꯗꯕꯅꯤ ꯑꯗꯨ ꯂꯥꯏꯗꯣ꯫ ꯑꯩꯗꯤ ꯆꯥꯅꯤꯡꯗꯕ꯫ ꯏꯄꯥꯅ ꯌꯥꯗꯕꯒꯤ ꯍꯣꯏ꯫ ꯆꯥꯔꯣꯏ ꯍꯥꯏꯕ꯫ ꯍꯣꯏꯗ, ꯗꯔꯀꯥꯔ ꯇꯥꯗꯕ ꯄꯣꯠꯄꯨ ꯆꯥꯕ ꯍꯧꯅꯗꯦ꯫ ꯐꯔꯦ, ꯑꯗꯣ ꯆꯍꯤꯁꯨ ꯁꯨꯝ ꯁꯨꯝ ꯌꯥꯝꯁꯤꯜꯂꯦ꯫ ꯑꯩꯕꯨꯗꯤ ꯎꯆꯤꯟ ꯅꯥꯆꯤꯟꯅ ꯅꯨꯄꯤ ꯐꯪꯈ꯭ꯔꯦꯀꯣ꯫ ꯄꯤꯇꯔꯁꯨ ꯃꯁꯤ ꯅꯨꯄꯤ ꯐꯪꯉꯔꯣꯏ, ꯃꯁꯤ ꯌꯥꯔꯔꯣꯏ꯫ ꯃꯁꯤꯁꯨ ꯕꯣꯔꯗꯤꯡꯒꯤ ꯑꯉꯥꯡ ꯁꯦꯟꯅꯔꯤꯉꯩꯗ ꯅꯨꯄꯤ ꯋꯥꯈꯜ ꯌꯥꯗ꯭ꯔꯦ꯫ ꯑꯩꯅꯀꯣ, ꯄꯤꯇꯔꯒꯤ ꯅꯨꯄꯤꯁꯦ ꯀꯅꯥꯅꯣ ꯍꯥꯏꯕꯁꯦ ꯈꯪꯅꯤ, ꯍꯌꯦꯡ ꯂꯥꯛꯀꯅꯦꯕ, ꯈꯪꯕ꯭ꯔꯥ? ꯍꯌꯦꯡ ꯂꯥꯛꯀꯅꯦꯕ ꯁꯤꯗ꯫ ꯑꯗꯨꯗ ꯃꯥꯁꯦ ꯀꯔꯝꯕ ꯅꯨꯄꯤ ꯀꯣꯏꯔꯤꯒꯦ ꯑꯗꯣ ꯑꯩꯈꯣꯏ ꯏꯕꯥꯅꯤ ꯃꯨꯟꯅ ꯍꯪꯗꯣꯛꯑꯁꯤ꯫ ꯑꯗꯨ ꯈꯪꯕ꯭ꯔꯥ? ꯑꯗꯨꯒ ꯅꯨꯄꯤꯗꯣ ꯐꯥꯔ ꯆꯦꯟꯍꯟꯈ꯭ꯔꯁꯤ ꯃꯥꯏꯗꯣ꯫ ꯑꯗꯨ ꯃꯊꯪꯗ ꯑꯗꯨꯝ ꯅꯪ ꯑꯃꯨꯛ ꯆꯦꯟꯕ ꯌꯥꯔꯦꯅ꯫ ꯅꯠꯇ꯭ꯔꯒ ꯅꯪ ꯍꯥꯟꯁꯤꯔꯣ ꯃꯥꯒꯤꯗꯣ? ꯑꯩꯗꯤ ꯃꯔꯤꯡ ꯅꯨꯄꯤ ꯅꯠꯇ꯭ꯔꯗꯤ ꯎꯄꯥꯏ ꯂꯩꯇꯦ꯫ ꯑꯣ, ꯍꯣꯏꯅꯦ꯫ ꯃꯔꯤꯡ ꯅꯨꯄꯤ ꯀꯣꯏꯔꯁꯨ ꯑꯃꯨꯛ ꯌꯥꯔꯛꯇ꯭ꯔꯤꯁꯤꯗ ꯃꯩꯇꯩ ꯅꯨꯄꯤ ꯂꯧꯕꯅ ꯐꯠꯇ꯭ꯔꯣ? ꯃꯩꯇꯩ ꯅꯨꯄꯤ ꯑꯣꯏꯔꯗꯤ ꯑꯃꯨꯛꯁꯨ ꯄꯥꯜꯂꯕ, ꯑꯃꯨꯛꯁꯨ ꯆꯦꯟꯈ꯭ꯔꯕ꯫ ꯅꯪ, ꯑꯣ, ꯑꯗꯨꯏꯗꯤ ꯁꯨꯃꯥꯏꯅ ꯇꯧꯔꯁꯦ꯫ ꯃꯔꯤꯡ ꯅꯨꯄꯤꯁꯦ ꯍꯌꯦꯡ ꯍꯪꯆꯤꯠ ꯄꯣꯛꯀꯗꯕ ꯈꯔꯗꯤ ꯂꯩꯌꯦꯕꯀꯣ꯫ ꯑꯗꯨ ꯑꯣꯏꯅ ꯉꯥꯏꯕ ꯅꯠꯇ꯭ꯔꯗꯤ ꯅꯪ ꯐꯪꯕ ꯋꯥꯅꯤ, ꯑꯩꯅ ꯁꯨꯝ ꯈꯟꯕꯗ꯫ ꯍꯦꯛ ꯄꯣꯛꯄ ꯅꯨꯃꯤꯠꯇꯒꯤꯀꯣ, ꯗꯣꯛꯇꯔꯗꯒꯤ ꯄꯨꯊꯣꯔꯛꯄꯗꯣ ꯉꯥꯏꯔꯦꯗꯅ, "ꯁꯤ ꯑꯩꯒꯤꯅꯤ" ꯍꯥꯏꯔ ꯄꯩꯁꯥ ꯂꯨꯄꯥ 20 ꯁꯥ ꯕꯨꯠ ꯇꯧꯁꯤꯟꯈ꯭ꯔꯅꯤ꯫ ꯕꯨꯠ ꯇꯧꯔꯒ꯫ ꯁꯦ, ꯍꯌꯦꯡ ꯅꯨꯄꯤ ꯕꯨꯛ ꯇꯧꯅꯕ ꯄꯥꯏꯌꯨꯀꯣ꯫ ꯁꯤ ꯈꯔ ꯑꯍꯥꯟꯕꯁꯦ ꯄꯥꯏꯌꯣ꯫ ꯅꯣꯛꯀꯅꯨ꯫ 10ꯒꯤ? 10ꯒꯤ ꯅꯨꯄꯤ ꯕꯨꯛ ꯇꯧꯈ꯭ꯔꯣ꯫ ꯑꯗꯨꯒ ꯁꯤ ꯊꯝꯒꯦ, ꯍꯣꯔꯦꯟ ꯅꯇꯩꯃꯅ ꯐꯤ ꯁꯨꯕꯗ ꯑꯃꯨꯛ ꯌꯥꯎꯈ꯭ꯔꯗꯤ ꯂꯣꯏ ꯁꯦꯒꯥꯏꯔꯅꯤ꯫ ꯑꯁꯤ, ꯁꯤꯁꯨ ꯂꯧꯔꯒꯦ꯫ ꯄꯨꯂꯞ ꯄꯥꯏꯁꯤꯟꯈ꯭ꯔꯦꯅꯦ꯫ ꯑꯗꯣ ꯅꯪ ꯃꯦꯟ ꯑꯣꯏꯅꯀꯣ, ꯅꯪ ꯍꯧꯖꯤꯛ ꯐꯥꯎꯕ ꯅꯨꯄꯤꯅ ꯌꯥꯔꯛꯇ꯭ꯔꯤꯁꯦ, ꯅꯪ ꯃꯔꯝ ꯑꯃꯗꯤ ꯂꯩ꯫ ꯅꯌꯥꯝꯕꯅ ꯍꯥꯏꯕꯁꯦ ꯌꯥꯅꯤꯡꯕ꯭ꯔꯥ ꯌꯥꯅꯤꯡꯗꯕ꯭ꯔꯥ ꯍꯥꯏꯌꯣꯕꯀꯣ꯫ ꯅꯪ ꯒꯥꯔꯤ ꯊꯧꯕ ꯍꯩꯇꯦꯕ꯫ ꯆꯨꯝꯃꯤꯀꯣ? ꯑꯗꯨꯒꯤ ꯌꯥꯔꯛꯇꯕꯅꯦ꯫ ꯑꯩꯈꯣꯏꯗꯤ ꯒꯥꯔꯤ ꯃꯆꯥ ꯄꯥꯛ ꯊꯧꯏꯅꯦ, ꯑꯆꯧꯕ ꯄꯥꯛ ꯊꯧꯏꯅꯦ, ꯇꯥꯇꯥ ꯐꯥꯎ ꯑꯗꯨꯝ ꯊꯧꯈꯤꯅꯦ ꯑꯩꯈꯣꯏꯗꯤ꯫ ꯀꯣ, ꯐꯣꯔꯆꯨꯟꯁꯨ ꯊꯧꯏ꯫ ꯑꯩꯅ, "ꯑꯁ, ꯅꯪ ꯒꯥꯔꯤ ꯍꯩꯕ꯭ꯔꯥ?" ꯍꯥꯏ꯫ ꯅꯪꯉꯣꯟꯗ? ꯅꯨꯄꯤꯅ? ꯑꯩꯅ ꯍꯩꯇꯦ ꯍꯥꯏꯔ, ꯃꯈꯣꯏꯅ ꯌꯥꯗꯦ꯫ ꯑꯣ, ꯑꯩꯅ ꯊꯥꯖꯗꯕ? ꯒꯥꯔꯤ ꯊꯧꯔꯗꯤ ꯃꯤꯒꯤ ꯃꯌꯨꯝꯗ ꯆꯪꯈ꯭ꯔꯅꯤ ꯍꯥꯏ꯫ ꯑꯗꯣ ꯀꯩꯅꯣ ꯇꯧꯔꯣ, ꯅꯌꯥꯝꯕꯩ ꯒꯥꯔꯤꯁꯦ ꯑꯅꯤ ꯁꯨꯏ꯫ ꯑꯃ ꯅꯪ ꯁꯤꯖꯤꯟꯅꯔꯣ꯫ ꯊꯧꯕ ꯇꯝꯃꯣꯕ꯫ ꯌꯥꯏꯀꯣ? ꯇꯤꯀꯤ꯫ ꯉꯁꯥꯏ ꯊꯧꯕꯗꯣ? ꯑꯗꯨ ꯊꯧꯕ ꯇꯝꯃꯣꯕꯀꯣ꯫ ꯇꯨꯗꯤ ꯇꯨꯍꯟꯒꯅꯨꯍꯦ ꯑꯗꯨ꯫ ꯆꯤꯡꯗꯗꯤ ꯔꯦ꯫ ꯀꯔꯤ ꯒꯥꯔꯤꯅꯣ ꯁꯦ? ꯑꯩ ꯒꯥꯔꯤ ꯃꯃꯤꯡꯗꯣ ꯅꯪ ꯈꯪꯕ꯭ꯔꯣ? ꯇꯣꯇꯣ꯫ ꯑꯁ꯫ ꯒꯥꯔꯤ ꯃꯃꯤꯡ ꯇꯣꯇꯣ ꯀꯧꯕ ꯂꯩꯕ꯭ꯔꯣ ꯍꯥꯏꯁꯦ? ꯑꯩ ꯒ꯭ꯌꯥꯟ ꯃꯦꯟ ꯇꯥꯗꯕ꯫ ꯁꯤꯅ ꯍꯣꯏꯅꯦ, ꯍꯥꯞꯆꯤꯜꯂꯣ, ꯍꯥꯞꯆꯤꯜꯂꯣ꯫ ꯑꯩ ꯒꯥꯔꯤ ꯃꯃꯤꯡ ꯅꯪ ꯈꯪꯕ꯭ꯔꯥ? ꯈꯪꯗꯦꯗ꯫ ꯗꯥꯏꯌꯣ꯫ ꯗꯥꯏꯌꯣꯁꯨ ꯌꯥꯏ꯫ ꯗꯥꯏꯌꯣ ꯀꯧꯋꯦꯕ꯫ ꯍꯣꯟꯗꯥ ꯗꯥꯏꯌꯣ ꯀꯣ꯫ ꯑꯗꯨꯅ ꯁꯤꯅ ꯁꯤꯖꯤꯟꯅꯔꯣ ꯃꯇꯝ ꯈꯔ꯫ ꯑꯗꯨꯒ ꯆꯥꯡ ꯅꯥꯏꯅ ꯁꯥꯔꯚꯤꯁꯤꯡ ꯇꯧ ꯀꯣ꯫ ꯆꯥꯡ ꯅꯥꯏꯅ ꯇꯨꯋꯣ ꯍꯥꯏꯕ ꯅꯠꯇꯦꯀꯣ꯫ ꯆꯥꯡ ꯅꯥꯏꯅ ꯁꯦꯝꯃꯨ ꯍꯥꯏꯕ꯫ ꯐꯔꯦ, ꯑꯗꯨ ꯉꯁꯤꯗꯤ ꯏꯌꯥꯝꯕꯁꯦ ꯑꯩꯈꯣꯏ ꯑꯅꯤꯁꯦ ꯎꯅꯕꯒꯤꯀꯣ, ꯋꯥꯈꯜ ꯌꯥꯝ ꯅꯨꯡꯉꯥꯏꯕꯒꯤ ꯏꯁꯩ ꯑꯃ ꯁꯛꯇꯣꯛꯁꯦ꯫ ꯀꯔꯤ ꯏꯁꯩ? ꯅꯪꯅ ꯄꯥꯝꯕ ꯏꯁꯩ ꯑꯃ ꯁꯛꯂꯣ꯫ ꯑꯅꯧꯕꯅꯤꯀꯣ, ꯅꯪꯒꯤ ꯊꯃꯣꯏ ꯁꯦꯡꯅ ꯑꯃꯨꯛ ꯊꯦꯡꯂꯕ ꯑꯃꯨꯛ ꯇꯧꯔꯛꯀꯅꯤ꯫ ꯑꯗꯨ ꯂꯤꯔꯦ꯫ ꯑꯅꯧꯕ ꯇꯧꯁꯦ꯫ ꯀꯔꯤ ꯏꯁꯩꯔꯥ ꯑꯗꯨꯗꯤ? ꯃꯃꯥꯡ꯫ ꯑꯆꯤꯛꯄꯗ ꯏꯗꯣꯝ ꯐꯝꯂꯤꯉꯩ, ꯅꯤꯡꯁꯤꯡꯂꯤ ꯆꯥꯟꯅꯕꯤ ꯅꯪꯒꯤ ꯁꯛꯇꯝꯗ꯫ ꯑꯗꯨꯗꯤ ꯈꯪꯗ꯭ꯔꯦ꯫ ꯇꯠꯇꯅ, ꯏꯁ, ꯑꯣꯖꯥ ꯔꯝꯕꯤꯔꯒꯤ ꯏꯁꯩꯗꯨꯅꯤꯅꯦ ꯀꯣ? ꯇꯠꯇꯅ ꯅꯤꯡꯂꯤꯕ ꯃꯤꯠꯃꯥꯡꯁꯤꯗ ꯅꯪꯅ ꯑꯩꯅ ꯃꯪꯂꯥꯂꯥ ꯇꯥꯏꯕꯪꯔꯥ ꯍꯥꯏꯐꯝ ꯈꯪꯗꯔꯦ꯫ ꯇꯦꯔꯦ ꯔꯦ ꯔꯦ ꯔꯦ꯫ ꯑꯆꯤꯛꯄꯗ ꯅꯪ ꯀꯌꯥ ꯌꯥꯎ? ꯑꯣ, ꯌꯥꯎꯔꯛꯀꯦ꯫ ꯑꯆꯤꯛꯄꯗ ꯏꯗꯣꯝ ꯐꯝꯂꯤꯉꯩ, ꯅꯤꯡꯁꯤꯡꯂꯛꯂꯦ ꯆꯥꯟꯅꯕꯤ ꯅꯪꯒꯤ ꯁꯛꯇꯝꯗꯣ꯫ ꯇꯅꯧꯔꯕꯤ ꯃꯥꯏꯊꯣꯡꯗꯨꯅ ꯃꯤꯉꯥꯏꯗꯅ ꯆꯥꯏꯊꯔꯛꯂꯤꯕ ꯁꯝꯂꯥꯡꯒꯤ ꯑꯃꯨꯕ ꯀꯥꯖꯜꯗꯨꯅ ꯈꯛ ꯐꯖꯕꯅꯦ꯫ ꯑꯣꯏꯕꯨ ꯎꯕꯗ ꯃꯣꯃꯣꯟ ꯃꯣꯃꯣꯟ ꯅꯣꯛꯇꯨꯅ꯫ ꯄꯨꯡꯕꯥꯜꯅ ꯈꯛ ꯐꯖꯕꯅꯦ꯫ ꯈꯨꯠꯇ ꯄꯥꯏꯕ ꯂꯨꯃꯥꯟ꯫ ꯍꯥꯏ, ꯆꯨꯝꯃꯤꯀꯣ? ꯈꯨꯠꯇ ꯄꯥꯏꯕ ꯂꯨꯃꯥꯟꯗꯨ ꯁꯨꯔꯨ ꯁꯨꯔꯨ꯫ ꯔꯦ, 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 ꯔꯦ꯫ ꯐꯥꯗ꯭ꯔꯦ ꯑꯗꯨꯗꯤ꯫ ꯂꯥꯎ꯫ ꯑꯗꯨꯅꯦ꯫ ꯑꯗꯨ ꯏꯁꯩ ꯑꯃ ꯂꯩꯔꯦꯀꯣ꯫ ꯑꯇꯣꯞꯄ ꯏꯁꯩꯗꯤ ꯐꯥꯕ ꯂꯩꯔꯤꯕ꯭ꯔꯥ? ꯅꯨꯡꯉꯥꯏꯕ꯫ ꯐꯥꯗ꯭ꯔꯦ꯫ ꯕꯣꯔꯣꯁꯥ꯫ ꯂꯥꯡ꯫ ꯁꯤꯠ꯫ ꯒꯣ꯫ ꯂꯥꯡꯃꯨꯅꯥ꯫ ꯐꯥꯗ꯭ꯔꯦ꯫ ꯑꯄꯥꯝꯕ ꯏꯁꯩ ꯑꯃꯇꯪ ꯁꯛꯂꯛꯑꯣ ꯀꯩꯅꯣ꯫ ꯀꯗꯩ ꯃꯨꯀꯔ ꯀꯩ ꯃꯅꯦ ꯗꯤꯀꯨꯝ ꯔꯩ꯫ ꯑꯗꯨꯗꯤ ꯅꯪ ꯁꯤꯡꯒꯔ ꯑꯁꯦꯡꯕꯅ ꯇꯥꯔ ꯅꯪ ꯆꯩ ꯆꯥꯅꯤ ꯑꯗꯨ ꯈꯨꯗꯛꯇꯨꯗꯤ꯫ ꯑꯗꯨꯗ ꯏꯆꯦꯅ ꯍꯧꯕꯅꯤꯅ ꯏꯆꯦ ꯃꯤꯀꯜ ꯁꯤꯡꯗꯣ꯫ ꯑꯗꯨꯗꯤ ꯑꯗꯨꯃ ꯂꯩꯔꯦꯀꯣ꯫ ꯑꯗꯣ ꯀꯨꯝꯁꯤꯒꯤ ꯅꯪꯅ ꯀꯣ, ꯍꯟꯗꯛ ꯆꯍꯤ ꯑꯁꯦꯡꯕꯗꯤ ꯑꯩꯈꯣꯏꯁꯦ ꯍꯧꯖꯤꯛ ꯆꯍꯤ ꯑꯅꯧꯕ ꯍꯥꯏꯕꯗꯣ ꯌꯥꯔꯤꯕꯀꯣ꯫ ꯀꯨꯝꯁꯤꯒꯤ ꯅꯪꯅ ꯄ꯭ꯂꯥꯟ ꯇꯧꯒꯦ ꯈꯟꯕ ꯀꯔꯤ ꯀꯔꯤ ꯄ꯭ꯂꯥꯟ ꯇꯧꯒꯦ? ꯍꯥꯏꯗꯤ ꯅꯨꯄꯤ ꯑꯅꯧꯕ ꯀꯣꯏꯒꯦ ꯍꯥꯏꯕ ꯑꯃꯗꯤ ꯅꯪ ꯂꯩꯖꯔꯕ꯭ꯔꯥ? ꯅꯨꯄꯤ ꯑꯅꯧꯕ ꯑꯃ ꯁꯤꯜꯂꯅꯤꯕꯀꯣ꯫ ꯑꯗꯨꯒ ꯌꯥꯗ꯭ꯔꯦ, ꯑꯇꯣꯞꯄ ꯊꯕꯛꯇꯤ ꯀꯩ ꯀꯩ? ꯑꯇꯣꯞꯄꯗꯤ ꯀꯩ ꯀꯩ ꯇꯧꯒꯦꯅ ꯈꯜꯂꯤ? ꯑꯇꯣꯞꯄꯗꯗꯤ ꯄꯩꯁꯥ ꯇꯥꯟꯒꯦꯗꯤ ꯈꯟꯗꯕ꯭ꯔꯥ? ꯄꯩꯁꯥ ꯇꯥꯟꯕꯁꯤ ꯇꯧꯅꯤꯡꯉꯦ꯫ ꯇꯥꯟꯅꯤꯡꯉꯦꯀꯣ? ꯑꯗꯨ ꯀꯔꯤ ꯀꯔꯕꯥꯔ, ꯌꯦꯟꯒꯨꯝꯕ ꯀꯛꯄ, ꯆꯤꯀꯟ ꯁꯦꯟꯇꯔꯒꯨꯝꯕ ꯍꯥꯡꯅꯤꯡꯕ꯭ꯔꯣ? Chicken centre. ꯀꯔꯤ, ꯆꯨ꯫ ꯆꯨꯗꯣ꯫ ꯁꯨꯝꯒꯦꯕ? ꯁꯨꯝꯕꯗꯣ꯫ ꯆꯨ ꯁꯨꯝꯃꯒ ꯌꯣꯟꯒꯦꯕ? ꯑꯁꯦꯡꯕꯒꯤ? ꯅꯪꯅ ꯑꯗꯨ ꯌꯣꯟꯒꯦ ꯍꯥꯏꯔꯗꯤ ꯃꯦꯆꯤꯟ ꯑꯃ ꯂꯩꯕꯤꯔꯒꯦ꯫ ꯌꯥꯕ꯭ꯔꯕ? ꯅꯪ ꯀꯗꯥꯏ, ꯏꯝꯐꯥꯜꯗ ꯁꯨꯝꯗꯣꯏꯔꯣ? ꯆꯨꯅ ꯁꯨꯝꯗꯣꯏꯔꯣ? ꯅꯪꯅ ꯆꯨ ꯁꯨꯝꯗꯣꯏꯔꯣ? ꯆꯨꯅ ꯅꯪ ꯁꯨꯝꯗꯣꯏꯔꯣ? ꯑꯩꯅ ꯆꯨ꯫ Ngaso, orang ngaso. Pakoso. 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 Video namna sorja. Na. ꯅꯨꯡꯉꯥꯏꯔꯦ꯫ ꯅꯨꯡꯉꯥꯏꯔꯦ꯫ So, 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 so. Sorry, sorry, Paco, sorry, sorry. Ise yawa, nungsa kura. Nungsa ko so. No. Hoi, maitang do. ꯃꯌꯥꯝ, ꯕꯣꯅꯦꯝꯁꯦ ꯆꯨ ꯁꯨꯝꯃꯒ ꯄꯩꯁꯥ ꯇꯥꯜꯂꯒꯦꯅ ꯍꯥꯏꯔꯦꯕꯀꯣ꯫ ꯑꯗꯨꯗꯤ ꯇꯧꯔꯁꯦ꯫ ꯅꯥꯟꯅ ꯀꯣ꯫ ꯍꯧꯖꯤꯛꯇꯤ ꯁꯝꯃꯔꯁꯨ ꯆꯪꯂꯛꯑꯕꯅꯤꯅꯀꯣ꯫ ꯑꯥꯏꯁ ꯀ꯭ꯔꯤꯝꯒꯨꯝꯕꯗꯤ ꯌꯣꯟꯅꯤꯡꯗꯕ꯭ꯔꯣ? ꯑꯥꯏꯁ ꯀ꯭ꯔꯤꯝꯗꯤ ꯆꯥꯔꯗꯤ ꯅꯪꯅ ꯆꯥꯒꯗꯕ ꯅꯠꯇꯦ, ꯌꯣꯜꯂꯣ ꯍꯥꯏꯕꯅꯦ꯫ ꯅꯠꯇꯦ꯫ ꯃꯤꯅ ꯆꯥꯔꯗꯤ ꯇꯧꯔꯣ, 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 ꯇꯧꯔꯣ꯫ ꯁꯤ ꯂꯩ ꯃꯥꯡꯈꯔꯦ ꯍꯥꯏꯔꯅꯤ꯫ ꯑꯁ, ꯍꯥꯏꯔꯣꯏ꯫ ꯑꯗꯨꯗꯤ ꯑꯇꯩꯗꯤ ꯀꯔꯤ ꯀꯔꯤ ꯇꯧꯅꯤꯡꯉꯦ? ꯅꯝꯕꯔ 4ꯒꯨꯝꯕ, ꯒꯟꯖꯥꯒꯨꯝꯕꯗꯤ ꯌꯣꯟꯅꯤꯡꯗꯕ꯭ꯔꯣ? ꯑꯁ, ꯑꯗꯨꯗꯤ ꯄꯩꯁꯥ ꯊꯨꯅ ꯄꯥꯏꯒꯅꯤ꯫ ꯊꯨꯅ ꯄꯥꯏꯅꯤ꯫ ꯄꯨꯂꯤꯁ꯫ ꯄꯨꯂꯤꯁ ꯁ꯭ꯇꯦꯁꯟꯗ ꯂꯩ꯫ ꯄꯨꯂꯤꯁꯇꯤ ꯈꯪꯅꯕ ꯉꯥꯛꯇꯅꯤ ꯍꯧꯖꯤꯛ ꯂꯩꯔꯤꯁꯦ꯫ ꯈꯪꯕ꯭ꯔꯥ? ꯃꯣꯏ ꯍꯦꯛ ꯂꯥꯛꯑꯗꯤ ꯂꯣꯠꯈ꯭ꯔ ꯂꯣꯏꯔꯦ ꯀꯩꯅꯣ ꯃꯈꯥ꯫ ꯂꯣꯠꯂꯨ꯫ ꯅꯝꯕꯔ 4ꯕꯨ ꯀꯌꯥꯝ ꯌꯥꯝꯕ ꯄꯣꯠ꯫ ꯈꯖꯤꯛ ꯀꯩꯅꯣ ꯇꯧꯕꯗꯣ꯫ ꯁꯣꯝꯗ ꯃꯈꯥꯗ ꯂꯣꯠꯂꯒ ꯂꯩꯕꯥꯛꯇ ꯍꯩꯗꯣꯛꯈ꯭ꯔ ꯂꯣꯏꯔꯦ꯫ ꯑꯗꯨꯗꯤ ꯇꯣꯡꯉꯅꯤ ꯑꯗꯨꯗꯩꯗꯤ꯫ ꯈꯔ ꯂꯩꯔꯝꯃꯁꯨ꯫ ꯀꯩ ꯇꯧꯅꯦ? ꯅꯝꯕꯔ 4ꯒꯨꯝꯕꯗꯤ ꯇꯧꯕ ꯌꯥꯗꯦ꯫ ꯑꯗꯨꯗꯤ ꯑꯩꯁꯨ ꯅꯝꯕꯔ 4ꯗꯤ ꯄꯨꯂꯤꯁꯅ ꯐꯥꯔ ꯐꯨꯗꯕꯗ ꯖꯦꯜꯗꯒ ꯂꯩꯗꯅ ꯑꯩ ꯍꯋꯥꯏꯒ ꯊꯣꯡꯕ ꯉꯝꯃꯔꯣꯏ꯫ ꯑꯗꯨ ꯁꯨꯃꯥꯏꯅ ꯇꯧꯔꯁꯦ꯫ ꯆꯨꯍꯤꯡꯗꯣ ꯁꯨꯝꯃꯁꯦꯀꯣ꯫ ꯆꯨ ꯁꯨꯝꯕꯗꯣꯀꯣ꯫ ꯑꯗꯨ ꯅꯪ ꯈꯨꯟꯗ ꯂꯩꯔ ꯁꯨꯝꯕꯗꯤ ꯁꯤꯠꯂꯣꯏꯅꯦ꯫ ꯏꯝꯐꯥꯜꯗ ꯂꯩꯕ ꯇꯥꯕ꯫ ꯀꯣ? ꯁꯪꯂꯤꯝꯒꯤ ꯃꯩ ꯑꯩ ꯀ꯭ꯋꯥꯇꯔꯗꯣ꯫ ꯁꯪꯂꯤꯝ, ꯑꯣ, ꯃꯣꯏ ꯀ꯭ꯋꯥꯇꯔꯗꯣ? ꯑꯩꯅ ꯁꯪꯂꯤꯝ ꯈꯣꯏ ꯈꯨꯟꯗ ꯁꯨꯝꯗꯣꯏꯅꯦ꯫ ꯃꯣꯏ ꯈꯨꯟꯗꯗꯤ ꯌꯥꯔꯔꯣꯏꯀꯣ꯫ ꯐꯔꯦ, ꯑꯗꯨꯗꯤ ꯀꯔꯕꯥꯔ ꯑꯃꯁꯨ ꯍꯧꯔꯅꯤ꯫ ꯑꯗꯨꯒ ꯅꯨꯄꯤ ꯀꯣꯏꯔꯨꯔꯅꯨ, ꯕꯣꯅꯦꯝ꯫ ꯑꯩ ꯍꯥꯏꯒꯦ ꯍꯟꯗꯛꯇꯤꯀꯣ꯫ ꯅꯍꯥꯟ ꯃꯃꯥꯡꯗ ꯑꯩꯅ ꯍꯥꯏꯕꯗꯣ꯫ ꯀꯣꯏꯔꯨꯔꯅꯨ, ꯅꯪꯅ ꯄꯩꯁꯥ ꯄꯥꯏꯔꯣ, ꯑꯗꯨꯀꯥꯟꯗ ꯆꯪꯂꯛꯄꯁꯤꯡꯗꯣ ꯑꯗꯨꯗ ꯈꯜꯂꯁꯦꯕ꯫ ꯅꯨꯄꯤ ꯃꯁꯛ ꯐꯖꯕꯁꯨ ꯌꯥꯎꯔꯛꯀꯅꯤ, ꯈꯪꯕ꯭ꯔꯥ? ꯐꯤꯒꯔ ꯐꯖꯕꯁꯨ ꯌꯥꯎꯔꯛꯀꯅꯤ꯫ ꯃꯃꯥꯏ ꯈꯨꯏꯕꯤꯁꯨ ꯌꯥꯎꯔꯛꯀꯅꯤ꯫ ꯆꯠ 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 ꯂꯥꯎ ꯇꯤꯡꯕꯤꯁꯨ ꯌꯥꯎꯔꯛꯀꯅꯤ, ꯈꯪꯕ꯭ꯔꯥ? ꯇꯤꯡꯕ꯭ꯔꯥ ꯇꯤꯡꯗ꯭ꯔꯕ? ꯑꯗꯣ ꯍꯧꯖꯤꯛꯇꯤ ꯑꯃꯨꯛꯀ ꯅꯣꯡꯁꯨ ꯆꯨꯔꯛꯑꯦ, ꯃꯩ ꯈꯔ ꯆꯥꯛꯈꯤꯕꯒꯤ ꯖꯒꯥ꯫ ꯑꯗꯣ ꯅꯣꯡꯁꯨ ꯇꯥꯔꯕꯅꯤꯅ ꯁꯧꯒ꯭ꯔꯤ ꯑꯃꯨꯛ ꯍꯧꯔꯛꯑꯅꯤ꯫ ꯑꯗꯨꯗ ꯑꯗꯨ ꯑꯃꯨꯛ ꯊꯤꯕꯒꯤ ꯑꯃꯨꯛ ꯆꯠꯂꯁꯤꯀꯣ꯫ ꯉꯔꯥꯡ, ꯀꯔꯤ, ꯅꯪꯒ ꯁꯧꯒ꯭ꯔꯤ ꯊꯤꯕꯗꯣ ꯁꯤꯗ ꯌꯥꯎꯋꯦ꯫ ꯌꯥꯎꯕ꯭ꯔꯥ? ꯐꯔꯦ, ꯑꯗꯣ ꯉꯁꯤꯒꯤꯗꯤ ꯁ꯭ꯋꯥꯏꯗ ꯑꯗꯨꯝ ꯂꯣꯏꯁꯤꯜꯂꯁꯦ꯫ ꯃꯌꯥꯝꯁꯦ, ꯑꯩꯈꯣꯏ ꯏꯕꯥꯅꯤꯁꯦ ꯎꯅꯈꯤꯗ꯭ꯔꯤꯁꯦ, ꯀꯩꯅꯣ ꯇꯧꯕꯩ ꯅꯠꯇꯦ, ꯂꯥꯞꯊꯣꯛꯅꯈꯤꯕ ꯅꯠꯇꯦ, ꯊꯕꯛ ꯏꯟꯈꯥꯡꯅ ꯌꯥꯗꯕꯒꯤ ꯇꯣꯉꯥꯟ ꯇꯣꯉꯥꯟ ꯂꯩꯅꯈꯤꯕꯅꯦꯕꯀꯣ꯫ ꯑꯗꯨꯗꯨꯒꯤ ꯀꯨꯏꯅ ꯎꯅꯕ ꯐꯪꯗ꯭ꯔꯕ꯫ ꯑꯗꯨꯒꯤꯅꯦ, ꯃꯌꯥꯝ ꯋꯥꯔꯧꯕꯤꯕ ꯌꯥꯗꯦ꯫ ꯀꯨꯏꯗꯦ꯫ ꯃꯥꯅ ꯅꯨꯄꯤ ꯂꯧꯔꯒ ꯑꯗꯨꯝ ꯃꯥꯡꯈ꯭ꯔꯦꯀꯣ꯫ ꯀꯔꯤ? ꯑꯐꯧ ꯁꯥꯏꯕ꯫ ꯅꯨꯄꯤ ꯊꯤꯈꯤꯕꯗꯒꯤꯀꯣ꯫ ꯅꯪꯁꯨ ꯊꯤꯈꯣ, ꯑꯗꯨꯀꯥꯟꯗ ꯑꯐꯥꯎ ꯁꯥꯔꯛꯀꯅꯤ꯫ ꯑꯐꯥꯎ ꯁꯥꯕ꯭ꯔꯥ? ꯃꯤꯅ ꯇꯣꯠꯄ꯭ꯔꯥ? ꯂꯩꯔꯦ꯫ ꯐꯔꯦ ꯃꯌꯥꯝ, ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯦ꯫ ꯅꯦꯛꯁ ꯕ꯭ꯂꯣꯛꯇ ꯑꯃꯨꯛ ꯅꯨꯡꯉꯥꯏ ꯅꯨꯡꯉꯥꯏꯕ ꯕ꯭ꯂꯣꯛ ꯊꯥꯒꯠꯆꯔꯒꯦ ꯃꯌꯥꯝꯒꯤꯗꯃꯛꯇ꯫ Thank you. ꯐꯖꯕ ꯚꯤꯗꯤꯑꯣ ꯑꯃꯁꯨ ꯄꯨꯗꯨꯅ ꯂꯥꯛꯑꯅꯤ ꯍꯌꯦꯡ ꯍꯪꯆꯤꯠ꯫ ꯑꯗꯨ ꯑꯩꯈꯣꯏꯅ ꯊꯥꯒꯠꯆꯔꯒꯦ꯫ ꯉꯥꯏꯈꯣ, ꯃꯤ ꯋꯥ ꯉꯥꯡꯕ ꯂꯣꯏꯗ꯭ꯔꯤ ꯀꯔꯤ ꯍꯥꯏꯔ ꯂꯩ꯫ ꯑꯗꯨꯗꯨꯒꯤ ꯑꯃꯨꯛ ꯃꯌꯥꯝ ꯄꯨꯟꯅ ꯌꯦꯡꯃꯤꯟꯅꯁꯦ꯫ ꯉꯁꯤꯒꯤ ꯑꯣꯏꯅꯗꯤ ꯁ꯭ꯋꯥꯏꯗ ꯂꯣꯏꯁꯤꯜꯂꯁꯤꯀꯣ꯫ ꯃꯌꯥꯝ ꯄꯨꯝꯅꯃꯛꯄꯨ ꯕꯥꯏ ꯕꯥꯏ꯫ ꯕꯥꯏ ꯕꯥꯏ꯫